ꯅ꯭ꯌꯨ ꯗꯤꯜꯂꯤꯒꯤ ꯄ꯭ꯔꯒꯇꯤ ꯃꯦꯗꯥꯟꯗ ꯆꯠꯊꯔꯤꯕ 41ꯁꯨꯕ ꯏꯟꯗꯤꯌꯥ ꯏꯟꯇꯔꯅꯦꯁꯅꯦꯜ ꯇ꯭ꯔꯦꯗ ꯐꯦꯌꯔ, IITFꯇ ꯉꯔꯥꯡ ꯃꯅꯤꯄꯨꯔ ꯗꯦꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯈꯤꯕꯤ ꯃꯅꯤꯄꯨꯔꯒꯤ ꯇꯦꯛꯁꯇꯥꯏꯜꯁ, ꯀꯃꯔꯁ ꯑꯦꯟ ꯏꯟꯗꯁꯇ꯭ꯔꯤꯁꯀꯤ ꯃꯤꯅꯤꯁꯇꯔ ꯅꯦꯝꯆꯥ ꯀꯤꯞꯒꯦꯟꯅ ꯃꯅꯤꯄꯨꯔ ꯑꯁꯤ ꯌꯨꯅꯤꯇꯤ ꯑꯦꯟ ꯗꯥꯏꯚꯔꯁꯤꯇꯤꯒꯤ ꯆꯞ ꯆꯥꯔꯕ ꯈꯨꯗꯝ ꯑꯃꯅꯤ ꯍꯥꯏꯅ ꯁꯤꯡꯊꯥꯈꯤ꯫ 41ꯁꯨꯕ IITF ꯑꯁꯤ ꯊꯥ ꯑꯁꯤꯒꯤ 14ꯗꯒꯤ ꯄꯥꯡꯊꯣꯛꯄ ꯍꯧꯈꯤꯕꯅꯤ꯫ ꯆꯥꯎꯔꯕ ꯊꯧꯔꯝ ꯑꯁꯤ ꯊꯥ ꯑꯁꯤꯒꯤ 27 ꯐꯥꯎꯕ ꯆꯠꯊꯒꯗꯕꯅꯤ꯫ ꯇ꯭ꯔꯦꯗ ꯐꯦꯌꯔ ꯑꯁꯤꯒꯤ ꯆꯍꯤ ꯑꯁꯤꯒꯤ ꯊꯤꯝꯅ Vocal for Local, Local to Global ꯍꯥꯏꯕ ꯑꯁꯤꯅꯤ꯫ ꯃꯦꯂꯥ ꯑꯁꯤꯗ ꯁꯔꯨꯛ ꯌꯥꯈꯤꯕꯤ ꯃꯤꯅꯤꯁꯇꯔ ꯅꯦꯝꯆꯥ ꯀꯤꯞꯒꯦꯟꯅ ꯍꯥꯏꯈꯤꯕꯗ, ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯑꯅꯤꯒꯤ ꯂꯨꯆꯤꯡ ꯃꯈꯥꯗ ꯂꯩꯕꯥꯛ ꯑꯁꯤ, ꯍꯥꯏꯕꯗꯤ ꯃꯅꯤꯄꯨꯔ ꯁ꯭ꯇꯦꯠ ꯑꯁꯤꯅ ꯆꯥꯎꯈꯠꯄꯒꯤ ꯂꯝꯕꯤꯗ ꯈꯨꯃꯥꯡ ꯆꯥꯎꯁꯤꯟꯅ ꯆꯪꯁꯤꯜꯂꯤ꯫ ꯃꯅꯤꯄꯨꯔ ꯑꯁꯤ ꯍꯦꯟꯗꯂꯨꯝ ꯍꯦꯟꯗꯤꯀ꯭ꯔꯥꯐꯠꯀꯤ ꯂꯝꯗ ꯏꯅꯥꯛ ꯌꯥꯝꯅ ꯈꯨꯟꯕ ꯃꯐꯝꯅꯤ꯫ ꯃꯁꯤ ꯁ꯭ꯇꯦꯠ ꯑꯁꯤꯒꯤ ꯈ꯭ꯋꯥꯏꯗꯒꯤ ꯆꯥꯎꯕ ꯀꯣꯇꯦꯖ ꯏꯟꯗꯁꯇ꯭ꯔꯤꯅꯤ꯫ ꯉꯔꯥꯡꯒꯤ ꯊꯧꯔꯝ ꯑꯗꯨꯗ ꯃꯅꯤꯄꯨꯔ ꯒꯚꯔꯟꯃꯦꯟꯠꯀꯤ ꯗꯤꯔꯦꯛꯇꯔ, ꯇ꯭ꯔꯦꯗ, ꯀꯃꯔꯁ ꯑꯦꯟ industries Yumnam ꯔꯣꯕꯤꯇꯥꯅ president ꯑꯃꯁꯨꯡ ꯃꯅꯤꯄꯨꯔ ꯚꯕꯟ ꯅ꯭ꯌꯨ ꯗꯤꯜꯂꯤꯒꯤ ꯗꯤꯄ꯭ꯌꯨꯇꯤ ꯔꯦꯁꯤꯗꯦꯟꯠ ꯀꯃꯤꯁꯅꯔ LH ꯉꯥꯊꯤꯡꯁꯤꯝꯅ ꯒꯦꯁ ꯑꯣꯐ ꯑꯣꯅꯔ ꯑꯣꯏꯅ ꯁꯔꯨꯛ ꯌꯥꯈꯤ꯫